ꯑꯍꯥꯟꯕꯃꯛꯇꯗ ꯂꯟꯆꯦꯟꯕ ꯇꯥꯏꯒꯔꯁꯅ ꯑꯗꯣꯝꯕꯨ ꯇꯔꯥꯝꯅ ꯑꯣꯛꯆꯔꯤ꯫ ꯉꯁꯤꯒꯤ ꯚꯤꯗꯤꯑꯣ ꯑꯁꯤꯗꯤ ꯍꯧꯖꯤꯛ ꯏꯝꯐꯥꯜꯗ ꯆꯠꯊꯔꯤꯕ ꯗꯨꯔꯥꯟ ꯀꯞꯀꯤ ꯑꯣꯟꯂꯥꯏꯟꯗ ꯃꯇꯧ ꯀꯔꯝꯅ ꯇꯤꯀꯦꯠ ꯀꯛꯀꯅꯤ ꯍꯥꯏꯕꯗꯨ ꯃꯌꯥꯝꯗ ꯈꯪꯍꯟꯖꯒꯦ꯫ ꯑꯣꯐꯂꯥꯏꯟꯗ ꯀꯛꯑꯒꯁꯨ ꯑꯗꯨꯝ ꯀꯛꯄꯕꯨꯗꯤ ꯌꯥꯏ, ꯑꯗꯨꯕꯨ ꯑꯣꯐꯂꯥꯏꯟꯗ ꯀ꯭ꯌꯨ ꯌꯥꯝꯅ ꯁꯥꯡꯕꯅ ꯃꯔꯝ ꯑꯣꯏꯔꯒ ꯀꯛꯄ ꯐꯪꯗꯕ ꯌꯥꯏ꯫ ꯑꯗꯨꯅ ꯑꯣꯟꯂꯥꯏꯟꯗ ꯐꯤ ꯈꯔ, ꯃꯈꯣꯏꯒꯤ ꯐꯤ ꯈꯔꯗꯤ ꯍꯦꯜꯂꯦ, ꯑꯗꯨ ꯊꯤꯔꯒ ꯑꯩꯈꯣꯏꯒꯤ ꯑꯣꯟꯂꯥꯏꯟꯗ ꯇꯤꯀꯦꯠ ꯀꯛꯄ ꯌꯥꯏ꯫ ꯃꯗꯨ ꯃꯇꯧ ꯀꯔꯝꯅ ꯀꯛꯀꯗꯒꯦ ꯍꯥꯏꯕꯗꯨ ꯃꯌꯥꯝꯗ ꯈꯪꯍꯟꯖꯒꯦ꯫ ꯑꯍꯥꯟꯕꯃꯛꯇꯗ ꯀ꯭ꯔꯣꯝꯗ ꯅꯠꯇ꯭ꯔꯒꯅ ꯒꯨꯒꯜꯗ ꯆꯪꯕꯤꯔꯣ꯫ ꯑꯩꯒꯤ ꯑꯣꯏꯅ ꯀ꯭ꯔꯣꯝꯗ ꯆꯪꯉꯒꯦ꯫ ꯀ꯭ꯔꯣꯝꯗ ꯆꯪꯉꯦ, ꯑꯗꯨꯒ ꯁꯤꯗ ꯁꯔꯆ ꯇꯧꯕꯤꯔꯣ ꯗꯨꯔꯥꯟ ꯀꯞ ꯇꯤꯀꯦꯠ ꯍꯥꯏꯗꯅ꯫ ꯗꯨꯔꯥꯟ DURAN ꯗꯨꯔꯥꯟ ꯀꯞ CUP ꯀꯞ ꯇꯤꯀꯦꯠ, ꯗꯨꯔꯥꯟ ꯀꯞ ꯇꯤꯀꯦꯠ ꯍꯥꯏꯅ ꯁꯔꯆ ꯇꯧꯕꯤꯔꯣ꯫ ꯁꯔꯆ ꯇꯧꯖꯔꯦ ꯑꯩ, ꯑꯗꯨꯒ ꯁꯨꯃꯥꯏꯅ ꯊꯣꯔꯛꯑꯅꯤ꯫ ꯑꯍꯥꯟꯕꯗ ꯕꯨꯛ ꯃꯥꯏ ꯁꯣ ꯑꯦꯞ ꯍꯥꯏꯕꯁꯤꯗ ꯆꯪꯁꯤꯟꯕꯤꯔꯣ꯫ ꯁꯨꯃꯥꯏꯅ ꯊꯣꯔꯛꯑꯦ, ꯗꯨꯔꯥꯟ ꯀꯞ ꯕꯨꯛ ꯃꯥꯏ ꯁꯣꯗꯒꯤ ꯀꯛꯀꯗꯕꯅꯤ꯫ ꯁꯤꯗ ꯆꯪꯁꯤꯜꯂꯣ꯫ ꯑꯩ ꯆꯪꯁꯤꯟꯖꯔꯦ, ꯑꯗꯨꯒ ꯁꯤꯗ ꯐꯨꯠꯕꯣꯜꯁꯦ ꯗꯨꯔꯥꯟ ꯀꯞ ꯇꯧꯔꯤꯕꯁꯤ ꯀꯣꯜꯀꯇꯥ, ꯒꯨꯋꯥꯍꯥꯇꯤ ꯑꯃꯁꯨꯡ ꯏꯝꯐꯥꯜꯗꯅꯤ꯫ ꯑꯗꯨ ꯏꯝꯐꯥꯜꯒꯤ ꯑꯣꯏꯅ ꯈꯟꯖꯟꯕꯤꯔꯣ꯫ ꯏꯝꯐꯥꯜꯗ ꯈꯟꯗ꯭ꯔꯒꯁꯨ ꯁꯤꯗ ꯑꯗꯨꯝ ꯊꯣꯛꯄꯅꯦ꯫ ꯁꯤꯗ ꯈꯨꯃꯟ ꯂꯝꯄꯥꯛ ꯁ꯭ꯇꯦꯗꯤꯌꯝ ꯏꯝꯐꯥꯜꯅ ꯊꯣꯛꯑꯦ, ꯑꯗꯨ ꯅꯠꯇ꯭ꯔꯒꯁꯨ ꯁꯤꯗ ꯏꯝꯐꯥꯜꯗ ꯆꯪꯉꯒꯁꯨ ꯑꯗꯨꯝ ꯊꯣꯛꯀꯅꯤ꯫ ꯑꯗꯣ ꯁꯤꯗ ꯊꯣꯛꯑꯕꯅꯤꯅ ꯁꯤꯗ ꯆꯪꯁꯤꯜꯂꯒꯦ, ꯈꯨꯃꯟ ꯂꯝꯄꯥꯛ ꯊꯥꯕ ꯖꯒꯥꯁꯤꯗ ꯆꯪꯁꯤꯜꯂꯒꯦ꯫ ꯆꯪꯁꯤꯜꯂꯦ, ꯑꯗꯨꯒ ꯁꯤꯗ ꯅꯦꯔꯣꯀꯥ FC ꯚꯔꯁꯦꯁ ꯆꯦꯟꯅꯥꯏꯌꯟ FC ꯍꯥꯏꯗꯅ ꯊꯣꯛꯑꯒ ꯂꯩꯔꯦ꯫ ꯁꯤꯗ ꯑꯃꯨꯛꯁꯨ ꯆꯪꯁꯤꯟꯕꯤꯔꯣ, ꯑꯗꯨꯒ ꯁꯤꯗ ꯂꯨꯄꯥ 50ꯗꯒꯤ ꯍꯧꯔꯒꯅ ꯀꯛꯄ ꯌꯥꯒꯅꯤ ꯍꯥꯏꯔꯤ꯫ ꯁꯤꯗ ꯆꯪꯁꯤꯜꯂꯒꯦ, ꯕꯨꯛ ꯍꯥꯏꯕꯁꯤꯗ ꯆꯪꯁꯤꯟꯕꯤꯔꯣ꯫ ꯆꯪꯁꯤꯜꯂꯦ ꯑꯩ, ꯑꯗꯨꯒ ꯁꯤꯗ ꯇꯤꯀꯦꯠ ꯃꯁꯤꯡꯗꯣ ꯈꯟꯕꯤꯔꯣ꯫ ꯑꯩꯒꯤ ꯑꯣꯏꯅ ꯇꯤꯀꯦꯠ 5 ꯈꯟꯖꯔꯒꯦ, ꯑꯗꯨꯒ ꯁꯦꯂꯦꯛ ꯁꯤꯠꯁꯤꯗ ꯅꯝꯁꯤꯟꯕꯤꯔꯣ꯫ ꯑꯗꯨꯒ ꯅꯪꯅ ꯐꯝꯅꯤꯡꯉꯤꯕ ꯖꯒꯥ ꯑꯗꯨ ꯈꯨꯗꯣꯝꯕꯤꯅ ꯇꯆ ꯇꯧꯕꯤꯔꯣ꯫ ꯑꯩꯈꯣꯏꯒꯤ ꯏꯁ ꯏꯁꯇꯦꯟꯁꯤꯗꯅ ꯂꯨꯄꯥ 100ꯅꯤ, ꯑꯗꯨꯒ ꯅꯣꯔꯠ ꯏꯁꯇꯦꯟ ꯑꯗꯨꯒ ꯁꯥꯎꯠ ꯏꯁꯇꯦꯟꯗꯅ ꯂꯨꯄꯥ 50ꯅꯤ꯫ ꯅꯪꯅ ꯐꯝꯅꯤꯡꯂꯤꯕ ꯖꯒꯥ ꯑꯗꯨ ꯈꯨꯠꯅ ꯊꯦꯡꯕꯤꯔꯣ꯫ ꯑꯩꯒꯤ ꯑꯣꯏꯅ ꯏꯁ ꯏꯁꯇꯦꯟꯅꯤ, ꯑꯗꯨꯒ ꯑꯗꯣꯝꯅ ꯅꯣꯔꯠ ꯏꯁꯇꯦꯟꯗ ꯐꯝꯅꯤꯡꯂꯒꯗꯤ ꯅꯣꯔꯠ ꯏꯁꯇꯦꯟꯗ ꯊꯦꯡꯕꯤꯔꯣ꯫ ꯁꯥꯎꯠ ꯏꯁꯇꯦꯟꯗ ꯐꯝꯅꯤꯡꯂꯒꯅ ꯁꯥꯎꯠ ꯏꯁꯇꯦꯟꯗ ꯊꯦꯡꯕꯤꯔꯣ꯫ ꯑꯩꯒꯤ ꯑꯣꯏꯅ ꯏꯁ ꯏꯁꯇꯦꯟꯗ ꯊꯦꯡꯖꯔꯦ꯫ ꯊꯦꯡꯂꯕ ꯃꯇꯨꯡꯗ ꯁꯤꯗ ꯕꯨꯛꯅ ꯑꯃꯨꯛꯁꯨ ꯊꯣꯔꯛꯑꯦ꯫ ꯁꯤꯗ ꯕꯨꯛꯁꯨ ꯑꯃꯨꯛꯁꯨ ꯅꯝꯁꯤꯟꯕꯤꯔꯣ꯫ ꯁꯨꯃꯥꯏꯅ ꯅꯝꯁꯜꯂꯦ, ꯑꯗꯨꯒ ꯁꯨꯃꯥꯏꯅ ꯅꯪꯒꯤ ꯂꯧꯐꯝ ꯅꯨꯡꯐꯝꯗꯣ ꯊꯣꯔꯛꯑꯅꯤ꯫ ꯑꯗꯨꯒ ꯁꯤꯗ ꯄ꯭ꯔꯣꯁꯤꯠ ꯇꯨ ꯄꯦ ꯍꯥꯏꯕꯁꯤꯗ ꯑꯃꯨꯛ ꯅꯝꯁꯤꯟꯕꯤꯔꯣ꯫ ꯅꯝꯁꯤꯜꯂꯦ, ꯑꯗꯨꯒ ꯁꯤꯗ ꯅꯪꯒꯤ ꯏꯃꯦꯜꯗꯨ ꯃꯦꯟꯁꯤꯟꯕꯤꯔꯣ꯫ ꯑꯩꯒꯤ ꯏꯃꯦꯜ ꯃꯦꯟꯁꯤꯟꯕꯤꯔꯣ, ꯐꯣꯟ ꯅꯝꯕꯔ ꯃꯦꯟꯁꯤꯟꯕꯤꯔꯣ꯫ ꯃꯦꯟꯁꯤꯜꯂꯦ꯫ ꯃꯦꯟꯁꯤꯜꯂꯕ ꯃꯇꯨꯡꯗ ꯁꯤꯗ ꯑꯞꯗꯦꯠ ꯗꯤꯇꯦꯜꯁ ꯍꯥꯏꯕꯁꯤꯗ ꯆꯪꯁꯤꯟꯕꯤꯔꯣ꯫ ꯆꯪꯁꯤꯜꯂꯕ ꯃꯇꯨꯡꯗ ꯁꯤꯗ ꯅꯪꯒꯤ ꯄꯩꯁꯥ ꯊꯥꯐꯝ ꯊꯣꯔꯛꯑꯅꯤ꯫ ꯁꯤꯗ ꯅꯪꯅ ꯄꯦꯇꯤꯑꯦꯝꯗꯩ ꯊꯥꯒꯦ ꯍꯥꯏꯕ꯭ꯔꯥ, ꯒꯨꯒꯜ ꯄꯦꯗꯩ ꯊꯥꯒꯦ ꯍꯥꯏꯕ꯭ꯔꯥ ꯊꯣꯔꯛꯑꯅꯤ꯫ ꯒꯨꯒꯜ ꯄꯦꯗꯩ ꯊꯥꯔꯁꯨ ꯌꯥꯔꯦ, ꯑꯗꯩꯗꯤ UPIꯗ ꯆꯪꯉꯒ ꯁꯤꯗꯒꯤ ꯒꯨꯒꯜ ꯄꯦꯅ ꯈꯜꯂꯁꯨ ꯌꯥꯔꯦ, ꯄꯦꯇꯤꯑꯦꯝꯗꯩ ꯊꯥꯔꯁꯨ ꯌꯥꯔꯦ꯫ ꯑꯩꯒꯤ ꯑꯣꯏꯅ ꯒꯨꯒꯜ ꯄꯦꯗꯒꯤ ꯊꯥꯒꯗꯕꯅꯤ, ꯑꯗꯨꯅ ꯒꯨꯒꯜ ꯄꯦꯗ ꯁꯨꯃꯥꯏꯅ ꯆꯪꯁꯤꯜꯂꯒꯦ꯫ ꯑꯗꯨꯒ ꯅꯪꯒꯤ ꯒꯨꯒꯜ ꯄꯦꯗꯣ ꯊꯣꯔꯛꯑꯅꯤ꯫ ꯁꯨꯃꯥꯏꯅ ꯒꯨꯒꯜ ꯄꯦ ꯊꯣꯔꯛꯑꯅꯤ, ꯑꯗꯨꯒ ꯁꯨꯃꯥꯏꯅ ꯒꯨꯒꯜ ꯄꯦꯒꯤ ꯄꯤꯟꯗꯣ ꯅꯝꯁꯤꯟꯕꯤꯔꯣ꯫ ꯑꯗꯨꯒ ꯃꯤꯉꯣꯟꯗ ꯄꯩꯁꯥ ꯊꯥꯕꯒꯤ ꯇꯥꯏꯞꯇ ꯁꯤꯗ ꯄ꯭ꯔꯣꯁꯤꯠ ꯇꯨ ꯄꯦꯁꯤꯗ ꯅꯝꯁꯤꯟꯕꯤꯔꯣ꯫ ꯑꯗꯨꯒ ꯁꯤꯗ ꯅꯪꯒꯤ UPIꯒꯤ ꯄꯤꯟꯗꯣ ꯅꯝꯁꯤꯟꯕꯤꯔꯣ, ꯑꯗꯨꯒ ꯁꯛꯁꯦꯁ ꯑꯣꯏꯔꯅꯤ꯫ ꯑꯗꯨꯒ ꯍꯥꯏꯔꯤꯕ ꯁꯛꯁꯦꯁꯀꯤ ꯑꯗꯨ ꯏꯃꯦꯜꯗ ꯃꯦꯁꯦꯖ ꯂꯥꯛꯑꯅꯤ꯫ ꯑꯗꯨ ꯃꯦꯁꯦꯖꯇꯨ ꯎꯠꯂꯒ ꯑꯩꯈꯣꯏꯒꯤ ꯈꯨꯃꯟ ꯂꯝꯄꯥꯛꯀꯤ ꯏꯟꯗꯣꯔ ꯁ꯭ꯇꯦꯗꯤꯌꯝ ꯆꯪꯐꯝꯗ ꯑꯩꯈꯣꯏꯒꯤ ꯕꯨꯛ ꯃꯥꯏ ꯁꯣꯒꯤ ꯑꯣꯐꯤꯁ ꯂꯩꯕꯅꯤ, ꯑꯗꯨꯗꯒꯤ ꯑꯗꯣꯝꯒꯤ ꯇꯤꯀꯦꯠ ꯑꯗꯨ ꯀꯂꯦꯛ ꯇꯧꯕꯤꯔꯣ, ꯑꯗꯨꯒ ꯆꯪꯁꯤꯟꯕꯤꯔꯣ꯫ ꯃꯁꯤꯅꯤ ꯉꯁꯤ ꯑꯩꯅ ꯃꯌꯥꯝꯗ ꯇꯥꯛꯆꯔꯤꯕꯁꯤ꯫ ꯊꯦꯡꯛ ꯌꯨ꯫